ZRAꯒꯤ ꯗꯤꯖꯤꯒꯅꯦꯇꯦꯗ ꯀꯦꯝꯞ ꯃꯁꯤꯡ ꯍꯟꯊꯕ ꯉꯝꯂꯣꯏ ꯍꯥꯏꯅ ꯁꯤꯈꯥꯡ ꯈꯥꯡꯗꯨꯅ ꯂꯥꯛꯈꯤꯕꯗꯨ MHAꯒꯤ ꯄ꯭ꯔꯦꯁꯔꯗ ꯗꯤꯖꯤꯒꯅꯦꯇꯦꯗ ꯀꯦꯝꯞ ꯃꯁꯤꯡ ꯍꯟꯊꯕꯗ ꯌꯥꯅꯕ ꯄꯨꯔꯛꯈ꯭ꯔꯦ꯫ ꯁꯁꯄꯦꯟꯁꯟ ꯑꯣꯐ ꯑꯣꯄꯔꯦꯁꯟꯁꯨ ꯑꯦꯛꯁꯇꯦꯟꯁꯟꯒ ꯃꯔꯤ ꯂꯩꯅꯅ ꯃꯤꯅꯤꯁꯇ꯭ꯔꯤ ꯑꯣꯐ ꯍꯣꯝ ꯑꯦꯐꯤꯌꯔꯁ, MHA ꯑꯃꯗꯤ ꯀꯨꯀꯤ ꯁꯕ ꯒ꯭ꯔꯨꯞ KNO ꯑꯃꯗꯤ UPFꯀꯤ ꯃꯔꯛꯇ ꯋꯥꯔꯤ ꯁꯥꯟꯅꯗꯨꯅ ꯂꯥꯛꯂꯕꯁꯨ ꯉꯁꯤ ꯐꯥꯎꯕ ꯋꯥꯔꯣꯏꯁꯤꯟ ꯑꯃꯠꯇ ꯄꯨꯔꯛꯄ ꯉꯝꯗꯕ ꯂꯥꯛꯈꯤꯕ ꯑꯗꯨꯗ ꯑꯆꯧꯕ ꯏꯝꯄꯦꯛ ꯄꯤꯕ ꯌꯥꯕ ꯑꯆꯧꯕ ꯗꯤꯕꯂꯞꯃꯦꯟ ꯑꯃ ꯑꯣꯏꯅ ꯋꯥꯔꯤ ꯁꯥꯟꯅꯕ ꯑꯗꯨꯗ ꯌꯥꯎꯔꯤꯕ ꯖꯧꯃꯤ ꯔꯤꯌꯨꯅꯤꯐꯤꯀꯦꯁꯟ ꯑꯣꯔꯒꯅꯥꯏꯖꯦꯁꯟ, ZROꯒꯤ ꯍꯧꯖꯤꯛ ꯍꯧꯖꯤꯛ ꯂꯩꯔꯤꯕ ꯗꯤꯖꯤꯒꯅꯦꯇꯦꯗ ꯀꯦꯝꯞ ꯑꯍꯨꯝ ꯑꯗꯨꯒꯤ ꯃꯅꯨꯡꯗ ꯀꯦꯝꯞ ꯑꯃꯗꯤ ꯊꯤꯡꯖꯤꯟꯗꯨꯅ ꯃꯁꯤꯡ ꯍꯟꯊꯕꯗ ZROꯒꯤ ꯃꯈꯥꯗ ꯂꯩꯔꯤꯕ ꯇꯣꯉꯥꯟ ꯇꯣꯉꯥꯟꯕ ꯁꯕ ꯒ꯭ꯔꯨꯞꯀꯤ ꯂꯧꯍꯧꯂꯨꯞꯁꯤꯡꯒꯤ ꯃꯔꯛꯇ ꯃꯤꯐꯝ ꯄꯥꯡꯊꯣꯛꯇꯨꯅ ꯌꯥꯅꯕ ꯄꯨꯔꯛꯈ꯭ꯔꯦ꯫ ꯖꯧꯃꯤ ꯔꯤꯌꯨꯅꯤꯐꯤꯀꯦꯁꯟ ꯑꯣꯔꯒꯅꯥꯏꯖꯦꯁꯟ, ZROꯒꯤ ꯀꯦꯕꯤꯅꯦꯠ ꯃꯤꯇꯤꯡꯅ ꯗꯤꯖꯤꯒꯅꯦꯇꯦꯗ ꯀꯦꯝꯞ ꯑꯃ ꯊꯤꯡꯖꯤꯟꯗꯨꯅ ꯃꯁꯤꯡ ꯍꯟꯊꯕ ꯍꯥꯏꯅ ꯋꯥꯔꯦꯞ ꯑꯁꯤ ꯂꯧꯈꯤꯕꯅꯤ ꯍꯥꯏꯔꯤ꯫ ZROꯒꯤ ꯚꯥꯏꯁ ꯄ꯭ꯔꯁꯤꯗꯦꯟꯠ 1 ꯀꯦꯅꯦꯠ ꯃꯨꯋꯣꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ, ꯉꯔꯥꯡ ꯑꯣꯒꯁ 1 ꯏꯔꯥꯏ ꯅꯨꯃꯤꯠꯇ ꯖꯧꯃꯤ ꯔꯤꯌꯨꯅꯤꯐꯤꯀꯦꯁꯟ ꯑꯣꯔꯒꯅꯥꯏꯖꯦꯁꯟ, ZROꯒꯤ ꯑꯥꯔꯝ ꯋꯤꯡ ꯑꯣꯏꯔꯤꯕ ꯖꯧꯃꯤ ꯔꯤꯚꯣꯂꯨꯁꯅꯔꯤ ꯑꯥꯔꯃꯤ, ZRA, Zomi defence volunteer, ZDV ꯑꯃꯗꯤ ꯖꯧꯃꯤ ꯔꯤꯚꯣꯂꯨꯁꯅꯔꯤ ꯐ꯭ꯔꯟꯠ, ZRFꯀꯤ ꯃꯀꯣꯛ ꯊꯣꯡꯕ ꯂꯨꯆꯤꯡꯕꯁꯤꯡ ꯌꯥꯎꯅ ꯂꯨꯞ ꯑꯁꯤꯒꯤ ꯂꯩꯔꯤꯕ ꯗꯤꯖꯤꯒꯅꯦꯇꯦꯗ ꯀꯦꯝꯞꯁꯤꯡꯒꯤ ꯃꯇꯥꯡꯗ ꯐꯝꯈꯤꯕ ꯃꯤꯐꯝꯅ ꯁꯣꯡꯇꯜꯗ ꯂꯩꯔꯤꯕ ꯃꯥꯎꯟꯠ ꯁꯤꯅꯥꯏ ꯗꯤꯖꯤꯒꯅꯦꯇꯦꯗ ꯀꯦꯝꯞ ꯊꯤꯡꯖꯤꯟꯕ ꯍꯥꯏꯅ ꯌꯦꯠꯅꯕ ꯌꯥꯎꯗꯅ ꯃꯤꯐꯝ ꯑꯗꯨꯅ ꯋꯥꯔꯦꯞ ꯂꯧꯔꯦ꯫ ꯃꯥꯎꯟꯠ ꯁꯤꯅꯥꯏ ꯀꯦꯝꯞ ꯍꯥꯏꯔꯤꯕ ꯗꯤꯖꯤꯒꯅꯦꯇꯦꯗ ꯀꯦꯝꯞ ꯑꯁꯤ ZROꯒꯤ ꯂꯩꯔꯤꯕ ꯗꯤꯖꯤꯒꯅꯦꯇꯦꯗ ꯀꯦꯝꯞ ꯑꯍꯨꯝꯒꯤ ꯃꯅꯨꯡꯗ ꯑꯃꯅꯤ ꯍꯥꯏꯔꯤ꯫ ꯆꯦꯔꯣꯜ ꯑꯗꯨꯅ ꯃꯈꯥ ꯇꯥꯅ ꯍꯥꯏ, ꯉꯁꯤ ꯄꯥꯡꯊꯣꯛꯈꯤꯕ ꯃꯤꯐꯝꯅ ꯁꯣꯡꯇꯜꯗ ꯂꯩꯔꯤꯕ ꯃꯥꯎꯟꯠ ꯁꯤꯅꯥꯏ ꯀꯦꯝꯞ ꯍꯥꯏꯔꯤꯕ ꯗꯤꯖꯤꯒꯅꯦꯇꯦꯗ ꯀꯦꯝꯞꯁꯤꯡ ꯑꯁꯤ ꯏꯟꯗꯤꯌꯥ ꯂꯩꯉꯥꯛꯀ ꯁꯨ ꯑꯦꯛꯁꯇꯦꯟꯁꯟꯒ ꯃꯔꯤ ꯂꯩꯅꯅ ꯋꯥꯔꯤ ꯁꯥꯟꯅꯕꯗ ꯁꯦꯟꯇ꯭ꯔꯦꯜ ꯒꯣꯚꯔꯟꯃꯦꯟꯠꯀꯤ ꯃꯍꯨꯠ ꯁꯤꯟꯗꯨꯅ ꯁꯔꯨꯛ ꯌꯥꯔꯤꯕ MHAꯒꯤ ꯃꯀꯣꯛ ꯊꯣꯡꯕ ꯑꯣꯐꯤꯁꯤꯌꯦꯜꯁꯤꯡꯒꯤ ꯃꯥꯏꯀꯩꯗꯒꯤꯁꯨ ꯍꯥꯏꯔꯤꯕ ꯗꯤꯖꯤꯒꯅꯦꯇꯦꯗ ꯀꯦꯝꯞ ꯑꯁꯤ ꯊꯤꯡꯖꯤꯟꯅꯅꯕ ꯋꯥꯔꯤ ꯁꯥꯟꯅꯕꯗꯨꯗ ꯀꯨꯀꯤ ꯁꯕ ꯒ꯭ꯔꯨꯞꯀꯤ ꯂꯨꯆꯤꯡꯕꯁꯤꯡꯅ ꯇꯛꯁꯤꯟꯗꯨꯅ ꯂꯥꯛꯈꯤꯕꯅꯤ ꯍꯥꯏꯕꯁꯨ ꯈꯪꯕ ꯉꯝꯂꯤ꯫ ꯑꯃꯗꯤ ꯃꯇꯝ ꯀꯌꯥ ꯆꯪꯅ ꯃꯤꯐꯝ ꯄꯥꯡꯊꯣꯛꯂꯕ ꯃꯇꯨꯡꯗ ꯃꯥꯎꯟꯠ ꯁꯤꯅꯥꯏ ꯗꯤꯖꯤꯒꯅꯦꯇꯦꯗ ꯀꯦꯝꯞ ꯊꯤꯡꯖꯤꯟꯕꯒꯤ ꯅꯧꯅ ꯂꯧꯕ ꯋꯥꯔꯦꯞ ꯑꯁꯤꯁꯨ ꯁꯦꯟꯇ꯭ꯔꯦꯜ ꯒꯣꯚꯔꯟꯃꯦꯟꯠ ꯑꯣꯐꯤꯁꯤꯌꯦꯜꯁꯤꯡꯅ ꯏꯟꯐꯣꯔꯃꯦꯁꯟ ꯂꯩꯔꯦ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯄꯟꯕ ꯌꯥꯕꯗꯤ ꯖꯧꯃꯤ ꯔꯤꯌꯨꯅꯤꯐꯤꯀꯦꯁꯟ ꯑꯣꯔꯒꯅꯥꯏꯖꯦꯁꯟ, ZROꯒꯤ ꯑꯥꯔꯃꯤ ꯋꯤꯡ ꯑꯃ ꯑꯣꯏꯔꯤꯕ ZRA ꯍꯥꯏꯔꯤꯕ ꯂꯥꯜꯍꯧꯂꯨꯞ ꯑꯁꯤ ꯍꯧꯈꯤꯕ ꯆꯍꯤ ꯏꯪ 2005ꯗꯒꯤ ꯍꯧꯗꯅ ꯀꯨꯀꯤ ꯖꯧꯃꯤ ꯏꯟꯁꯔꯖꯦꯟ ꯒ꯭ꯔꯨꯞ ꯑꯃꯗꯤ ꯏꯟꯗꯤꯌꯥ ꯂꯩꯉꯥꯛꯀꯤ ꯃꯔꯛꯇ ꯋꯥꯔꯤ ꯁꯥꯟꯅꯗꯨꯅ ꯁꯁꯄꯦꯟꯁꯟ ꯑꯣꯐ ꯑꯣꯄꯔꯦꯁꯟ ꯁꯨ ꯑꯦꯒ꯭ꯔꯤꯃꯦꯟꯠꯀꯤ ꯈꯨꯌꯦꯛ ꯄꯤꯅꯗꯨꯅ ꯂꯥꯛꯈꯤꯕꯅꯤ꯫ ꯃꯅꯤꯄꯨꯔꯗ ꯍꯧꯈꯤꯕ ꯆꯍꯤ ꯏꯪ 2023ꯒꯤ ꯃꯦ 3ꯗꯒꯤ ꯊꯣꯛꯂꯛꯈꯤꯕ ꯃꯅꯤꯄꯨꯔꯒꯤ ꯀ꯭ꯔꯥꯏꯁꯤꯁ ꯑꯁꯤꯅ ꯃꯔꯝ ꯑꯣꯏꯗꯨꯅ ꯆꯍꯤ ꯈꯨꯗꯤꯡꯒꯤ ꯀꯨꯀꯤ ꯁꯨ ꯒ꯭ꯔꯨꯞ ꯑꯃꯗꯤ ꯏꯟꯗꯤꯌꯥ ꯂꯩꯉꯥꯛꯀꯤ ꯃꯔꯛꯇ ꯋꯥꯔꯤ ꯁꯥꯟꯅꯗꯨꯅ ꯇꯥꯡꯀꯛ ꯅꯥꯏꯅ ꯁꯨ ꯑꯦꯛꯁꯇꯦꯟꯁꯟ ꯇꯧꯗꯨꯅ ꯂꯥꯛꯈꯤꯕꯗꯨ ꯃꯇꯝ ꯁꯥꯡꯅ ꯋꯥꯔꯤ ꯁꯥꯟꯅꯕ ꯉꯝꯗꯅ ꯂꯥꯛꯈꯤꯕꯅꯤ꯫ ꯑꯗꯨꯕꯨ ꯆꯠꯂꯤꯕ ꯆꯍꯤ ꯑꯁꯤꯒꯤ ꯐꯦꯕ꯭ꯔꯨꯋꯥꯔꯤ 9ꯗ ꯑꯦꯟ ꯕꯤꯔꯦꯟ ꯆꯤꯐ ꯃꯤꯅꯤꯁꯇꯔꯒꯤ ꯐꯝ ꯊꯥꯗꯣꯛꯈ꯭ꯔꯕ ꯃꯇꯨꯡ ꯏꯟꯗꯤꯌꯥ ꯂꯩꯉꯥꯛꯅ ꯃꯅꯤꯄꯨꯔ ꯁ꯭ꯇꯦꯠ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯗꯨꯅ ꯄ꯭ꯔꯁꯤꯗꯦꯟꯠ ꯔꯨꯜ ꯆꯂꯥꯏꯈꯤ꯫ ꯄ꯭ꯔꯁꯤꯗꯦꯟꯠ ꯔꯨꯜꯒꯤ ꯃꯈꯥꯗ ꯏꯟꯗꯤꯌꯥ ꯂꯩꯉꯥꯛꯀꯤ ꯃꯇꯨꯡ ꯏꯟꯅ ꯒꯣꯚꯔꯅꯔ ꯑꯖꯌ ꯀꯨꯃꯥꯔ ꯚꯜꯂꯥꯅ ꯃꯅꯤꯄꯨꯔꯗ ꯇꯪꯗꯨ ꯂꯩꯇꯥꯕ ꯍꯟꯖꯤꯜꯂꯛꯅꯕꯒꯤ ꯊꯕꯛ ꯍꯛꯊꯦꯡꯅꯅ ꯄꯥꯏꯈ꯭ꯔꯕ ꯃꯇꯨꯡꯗ ꯃꯇꯝ ꯀꯌꯥꯒꯤ ꯃꯃꯥꯡꯗꯒꯤ ꯀꯨꯀꯤ ꯁꯨ ꯒ꯭ꯔꯨꯞ ꯑꯃꯗꯤ ꯏꯟꯗꯤꯌꯥ ꯂꯩꯉꯥꯛꯀꯤ ꯃꯔꯛꯇ ꯋꯥꯔꯤ ꯁꯥꯟꯅꯕ ꯉꯝꯗꯅ ꯂꯥꯛꯈꯤꯕꯗꯨ ꯍꯧꯈꯤꯕ ꯊꯥ ꯈꯔ ꯑꯁꯤꯗ ꯁꯨ ꯑꯦꯛꯁꯇꯦꯟꯁꯟꯒ ꯃꯔꯤ ꯂꯩꯅꯅ ꯇꯥꯡꯀꯛ ꯀꯌꯥ ꯊꯣꯛꯅ ꯋꯥꯔꯤ ꯁꯥꯟꯅꯕ ꯍꯧꯈ꯭ꯔꯦ꯫ ꯋꯥꯔꯤ ꯁꯥꯟꯅꯕ ꯑꯗꯨꯗ ꯂꯩꯕꯥꯛ ꯃꯤꯌꯥꯝꯅ ꯇꯧꯔꯛꯄ ꯗꯤꯃꯥꯟꯅ ꯃꯔꯝ ꯑꯣꯏꯗꯨꯅ MHAꯒꯤ ꯃꯥꯏꯀꯩꯗꯒꯤ ꯀꯨꯀꯤ ꯁꯨ ꯒ꯭ꯔꯨꯞꯀꯤ ꯂꯩꯔꯤꯕ ꯗꯤꯖꯤꯒꯅꯦꯇꯦꯗ ꯀꯦꯝꯞ 16 ꯑꯗꯨꯒꯤ ꯃꯅꯨꯡꯗ ꯗꯤꯖꯤꯒꯅꯦꯇꯦꯗ ꯀꯦꯝꯞ ꯈꯔ ꯄꯨꯟꯁꯤꯟꯗꯨꯅ ꯃꯁꯤꯡ ꯍꯟꯊꯍꯟꯕ ꯑꯃꯗꯤ ꯍꯧꯖꯤꯛ ꯂꯩꯔꯤꯕ ꯗꯤꯖꯤꯒꯅꯦꯇꯦꯗ ꯀꯦꯝꯞꯁꯤꯡ ꯑꯗꯨ ꯅꯧꯅ ꯀꯨꯀꯤ ꯖꯧ ꯃꯤꯌꯥꯝꯅ ꯅꯝꯅ ꯈꯨꯟꯗꯥ ꯂꯩꯇꯥꯗꯨꯅ ꯂꯩꯔꯤꯕ ꯃꯅꯨꯡ ꯍꯟꯖꯤꯟꯕ ꯃꯐꯝꯁꯤꯡꯗ ꯍꯣꯡꯖꯤꯟꯅꯅꯕ ꯇꯛꯁꯤꯜꯂꯛꯈꯤ꯫ MHAꯅ ꯇꯛꯁꯤꯜꯂꯛꯄ ꯑꯗꯨꯗ UPF ꯑꯃꯗꯤ KNFꯀꯤ ꯃꯀꯣꯛ ꯊꯣꯡꯕ ꯂꯨꯆꯤꯡꯕꯁꯤꯡꯒꯤ ꯃꯥꯏꯀꯩꯗꯒꯤ ꯌꯥꯅꯤꯡꯕ ꯐꯣꯡꯗꯣꯛꯂꯕꯁꯨ ꯁꯨꯒꯤ ꯑꯦꯒ꯭ꯔꯤꯃꯦꯟꯠ ꯈꯨꯌꯦꯛ ꯄꯤꯅꯕꯗ ꯌꯥꯎꯔꯤꯕ ZRAꯒꯤ ꯂꯨꯆꯤꯡꯕꯁꯤꯡꯅ ꯃꯈꯣꯏꯒꯤ ꯂꯩꯔꯤꯕ ꯗꯤꯖꯤꯒꯅꯦꯇꯦꯗ ꯀꯦꯝꯞ ꯃꯁꯤꯡ ꯍꯟꯊꯕ ꯑꯃꯗꯤ ꯅꯧꯅ ꯃꯐꯝ ꯍꯣꯡꯗꯣꯛ ꯍꯣꯡꯖꯤꯟ ꯇꯧꯕ ꯉꯝꯂꯣꯏ ꯍꯥꯏꯅ ꯁꯤꯈꯥꯡ ꯈꯥꯡꯗꯨꯅ ꯂꯩꯈꯤꯕꯗꯒꯤ MHA ꯑꯃꯗꯤ ꯀꯨꯀꯤ ꯁꯨ ꯒ꯭ꯔꯨꯞꯀꯤ ꯃꯔꯛꯇ ꯋꯥꯔꯤ ꯁꯥꯟꯅꯕ ꯑꯗꯨ ꯃꯍꯩ ꯆꯥꯕ ꯉꯝꯗꯅ ꯐꯤꯔꯦꯞ ꯑꯃꯠꯇ ꯂꯧꯕ ꯉꯝꯗꯅ ꯂꯥꯛꯈꯤꯕꯅꯤ꯫ ꯊꯥꯡꯂꯦꯟ ꯂꯥꯜ ꯐꯥꯕꯈꯛꯅ ꯖꯤꯔꯤꯕꯥꯝ ꯃꯁꯥꯀꯔꯒꯤ ꯖꯁꯇꯤꯁ ꯐꯪꯂꯦ ꯍꯥꯏꯕ ꯌꯥꯗ꯭ꯔꯤ꯫ ꯏꯪ 2024ꯒꯤ ꯅꯕꯦꯝꯕꯔ 11ꯗ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯅ ꯂꯩꯕ ꯖꯀꯨ ꯔꯥꯊꯣꯔꯗꯒꯤ ꯄꯤꯛꯂꯤꯕ ꯑꯉꯥꯡ ꯌꯥꯎꯅ ꯄꯨꯟꯅ ꯃꯤꯑꯣꯏ ꯇꯔꯨꯛ ꯀꯨꯀꯤ ꯃꯥꯔ ꯃꯤꯂꯤꯇꯦꯟꯠ ꯆꯤꯡꯅꯕꯁꯤꯡꯅ ꯐꯥꯗꯨꯅ ꯄꯨꯈ꯭ꯔꯒ ꯍꯥꯠꯇꯣꯛꯄꯤꯈ꯭ꯔꯕ ꯊꯋꯥꯏ ꯇꯔꯨꯛ ꯑꯆꯨꯝꯕ ꯋꯥꯌꯦꯜ ꯉꯁꯤꯁꯨ ꯐꯪꯕ ꯉꯝꯗ꯭ꯔꯤ꯫ ꯊꯋꯥꯏ ꯇꯔꯨꯛ ꯑꯗꯨꯅ ꯏꯪꯅ ꯆꯤꯛꯅ ꯂꯩꯔꯨꯅꯕ ꯉꯁꯤ ꯅꯨꯃꯤꯗꯥꯡ ꯋꯥꯏꯔꯝ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯅ ꯁꯤꯟꯗꯨꯅ ꯎꯔꯤꯄꯣꯛꯇ ꯃꯩꯔꯥ ꯀꯠꯇꯨꯅ ꯃꯩꯔꯥ ꯀꯠꯈꯤꯕꯗꯨꯒ ꯃꯔꯤ ꯂꯩꯅꯅ ꯎꯔꯤꯄꯣꯛ ꯑꯄꯨꯟꯕ ꯂꯨꯞꯀꯤ ꯚꯥꯏꯁ ꯄ꯭ꯔꯁꯤꯗꯦꯟꯠ ꯈ꯭ꯋꯥꯏꯔꯥꯛꯄꯝ ꯇꯔꯨꯟ ꯀꯨꯃꯥꯔꯅ ꯍꯥꯏ, ꯏꯪ 2024ꯒꯤ ꯅꯕꯦꯝꯕꯔ 11ꯗ ꯐꯥꯗꯨꯅ ꯄꯨꯈ꯭ꯔꯒ ꯃꯤꯍꯥꯠ ꯊꯤꯅ ꯍꯥꯠꯇꯣꯛꯂꯕ ꯃꯇꯨꯡ ꯕꯔꯥꯛ ꯇꯨꯔꯦꯜꯗ ꯃꯊꯪ ꯃꯊꯪ ꯊꯥꯗꯔꯛꯈꯤ꯫ ꯆꯍꯤꯗꯨꯒꯤ ꯅꯕꯦꯝꯕꯔ 15ꯗ ꯊꯋꯥꯏ ꯌꯥꯎꯗ꯭ꯔꯕ ꯍꯛꯆꯥꯡ ꯇꯔꯨꯛꯃꯛ ꯐꯪꯕ ꯉꯝꯈꯤ꯫ ꯃꯤꯍꯥꯠ ꯑꯗꯨꯕꯨ ꯌꯥꯅꯤꯡꯗꯕ ꯐꯣꯡꯗꯣꯛꯂꯗꯨꯅ ꯃꯅꯤꯄꯨꯔ ꯃꯤꯌꯥꯝꯅ ꯃꯤꯌꯥꯝꯒꯤ ꯃꯤꯍꯨꯠꯁꯤꯡꯒꯤ ꯌꯨꯝꯗ ꯊꯣꯝꯖꯤꯟꯗꯨꯅ ꯑꯀꯥꯏ ꯑꯇꯣꯏ ꯊꯣꯛꯍꯟꯕ ꯀꯌꯥ ꯆꯠꯊꯔꯛꯈꯤ꯫ ꯑꯗꯨꯕꯨ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯅꯗꯤ ꯗꯦꯃꯣꯀ꯭ꯔꯦꯇꯤꯛ ꯑꯍꯤꯡ ꯌꯥꯔꯦꯛꯇꯨꯅ ꯅꯨꯃꯤꯠ 79 ꯈꯣꯡꯖꯪ ꯆꯪꯁꯤꯜꯂꯛꯈꯤ꯫ ꯈꯣꯡꯖꯪ ꯆꯪꯁꯤꯟꯕ ꯆꯍꯤꯗꯨꯃꯛꯀꯤ ꯅꯕꯦꯝꯕꯔ 28ꯗ ꯎꯔꯤꯄꯣꯛ ꯑꯄꯨꯟꯕ ꯂꯨꯞꯀꯤ ꯄ꯭ꯔꯁꯤꯗꯦꯟꯠ ꯑꯃꯗꯤ ꯁꯦꯀ꯭ꯔꯦꯇꯔꯤꯅ ꯄꯤꯇꯤꯁꯅꯔ ꯑꯣꯏꯗꯨꯅ ꯃꯅꯤꯄꯨꯔ ꯍꯥꯏ ꯀꯣꯔꯠꯇ PIL ꯑꯃ ꯊꯥꯗꯨꯅ ꯀꯦꯁ ꯆꯠꯊꯔꯛꯈꯤꯕꯅꯤ꯫ ꯆꯍꯤꯁꯤꯒꯤ ꯖꯨꯂꯥꯏ 7ꯇ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯃꯗꯤ ꯖꯁꯇꯤꯁ ꯑꯟꯗꯦꯝ ꯕꯤꯃꯣꯜꯁꯀꯤ ꯗꯤꯚꯤꯖꯟ ꯕꯦꯟꯆꯅ ꯀꯦꯁ ꯑꯁꯤꯕꯨ ꯄꯥꯏꯔꯤꯕ NIAꯗ ꯆꯥꯔꯖ ꯁꯤꯠ ꯑꯃꯗꯤ ꯄ꯭ꯔꯣꯒ꯭ꯔꯦꯁ ꯔꯤꯄꯣꯔꯠ ꯂꯟꯈꯠꯂꯛꯅꯕ ꯈꯟꯈꯤ꯫ ꯃꯗꯨꯒꯤ ꯃꯇꯨꯡ ꯖꯨꯂꯥꯏ 24ꯗ NIAꯒꯤ ꯃꯥꯏꯀꯩꯗꯒꯤ ꯍꯥꯏ ꯀꯣꯔꯠꯇ ꯊꯥ 2ꯒꯤ ꯃꯇꯝ ꯄꯤꯕꯤꯅꯕ ꯍꯥꯏꯖꯔꯛꯈꯤꯕꯗꯨꯒꯤ ꯄꯥꯎꯈꯨꯝ ꯑꯣꯏꯅ ꯊꯥ 1ꯒꯤ ꯃꯇꯝ ꯄꯤꯈ꯭ꯔꯦ꯫ ꯃꯔꯛꯁꯤꯗ NIAꯅ ꯀꯦꯁ ꯑꯁꯤꯕꯨ ꯈꯨꯃꯥꯡ ꯆꯥꯎꯁꯤꯟꯅ ꯊꯕꯛ ꯇꯧꯔꯛꯄꯒꯤ ꯈꯨꯗꯝ ꯑꯣꯏꯅ ꯃꯤꯍꯥꯠ ꯑꯗꯨꯗ ꯆꯦꯟꯅꯕꯅꯤ ꯍꯥꯏꯕ ꯃꯤꯑꯣꯏ ꯑꯃ ꯐꯥꯒꯠꯈꯤꯕ ꯑꯁꯤ ꯃꯅꯤꯄꯨꯔ ꯃꯤꯌꯥꯝꯒꯤ ꯑꯆꯧꯕ ꯃꯥꯏ ꯄꯥꯛꯄ ꯑꯃꯅꯤ ꯍꯥꯏ꯫ ꯑꯗꯨꯕꯨ NIAꯅ ꯊꯥꯡꯂꯦꯟꯂꯥꯟ ꯃꯥꯔ ꯐꯥꯕ ꯈꯨꯗꯛꯇ ꯖꯤꯔꯤꯕꯥꯝ ꯃꯁꯀꯔꯒꯤ ꯖꯁꯇꯤꯁ ꯐꯪꯂꯦ ꯍꯥꯏꯕ ꯌꯥꯗ꯭ꯔꯤ꯫ ꯊꯦꯡꯂꯕꯁꯨ ꯊꯦꯡꯅ ꯃꯤꯍꯥꯠ ꯑꯁꯤꯗ ꯃꯄꯨꯡ ꯑꯣꯏꯅ ꯆꯦꯟꯅꯕ ꯃꯤꯑꯣꯏ ꯑꯃ NIAꯅ ꯐꯥꯕ ꯉꯝꯈꯤꯕ ꯑꯁꯤ ꯊꯥꯒꯠꯅꯤꯡꯉꯥꯏꯅꯤ ꯍꯥꯏꯅꯁꯨ ꯃꯍꯥꯛꯅ ꯐꯣꯡꯗꯣꯛꯈꯤ꯫ ꯃꯤꯑꯣꯏ ꯐꯥꯒꯠꯄ ꯉꯝꯂꯛꯈꯤꯕ ꯑꯁꯤꯅ ꯂꯩꯈꯤꯗ꯭ꯔꯕ ꯊꯋꯥꯏ ꯇꯔꯨꯛ ꯑꯗꯨꯅ ꯏꯪꯅ ꯆꯤꯛꯅ ꯂꯩꯔꯨꯅꯕ ꯉꯁꯤ ꯃꯩꯔꯥ ꯀꯠꯄꯅꯤ꯫ ꯀꯦꯁ ꯑꯁꯤꯒꯤ ꯃꯊꯪꯒꯤ ꯍꯤꯌꯥꯔꯤꯡ ꯂꯥꯛꯂꯤꯕ ꯑꯣꯒꯁ 28ꯗ ꯊꯣꯛꯂꯤ꯫ ꯂꯩꯈꯤꯗ꯭ꯔꯕ ꯊꯋꯥꯏ ꯇꯔꯨꯛ ꯑꯗꯨꯒꯤ ꯑꯆꯨꯝꯕ ꯋꯥꯌꯦꯜ ꯐꯪꯒꯅꯤ ꯍꯥꯏꯕ ꯊꯥꯖꯩ ꯍꯥꯏꯅꯁꯨ ꯐꯣꯡꯗꯣꯛꯈꯤ꯫ ꯅꯥꯒꯥꯒꯤ ꯂꯝꯗ ꯀꯨꯀꯤꯁꯤꯡꯅ ꯖꯔꯃꯟ ꯑꯃꯗꯤ ꯇꯥꯏꯒꯔ ꯔꯣꯗ ꯍꯥꯏꯅ ꯃꯤꯡꯊꯣꯟꯗꯨꯅ ꯂꯝꯕꯤ ꯁꯦꯝꯕ ꯌꯥꯔꯣꯏ, RNCM꯫ ꯅꯥꯒꯥꯒꯤ ꯏꯄꯥ ꯏꯄꯨꯁꯤꯡꯅ ꯊꯝꯕꯤꯔꯝꯕ ꯂꯝꯁꯤꯡꯗ ꯀꯨꯀꯤ ꯃꯤꯂꯤꯇꯦꯟꯠꯁꯤꯡꯒꯤ ꯊꯧꯁꯤꯜ ꯃꯈꯥꯗ ꯀꯨꯀꯤ ꯃꯤꯌꯥꯝꯅ ꯖꯔꯃꯟ ꯑꯃꯗꯤ ꯇꯥꯏꯒꯔ ꯔꯣꯗ ꯍꯥꯏꯅ ꯃꯤꯡꯊꯣꯟꯗꯨꯅ ꯂꯝꯕꯤ ꯁꯦꯝꯕ ꯌꯥꯔꯣꯏ ꯍꯥꯏꯅ ꯔꯣꯡꯃꯩ ꯅꯥꯒꯥ ꯀꯥꯎꯟꯁꯤꯜ ꯃꯅꯤꯄꯨꯔ, RNCMꯅ ꯐꯣꯡꯗꯣꯔꯛꯂꯤ꯫ ꯅꯥꯒꯥ ꯇꯥꯕ ꯂꯝꯁꯤꯡꯗ ꯀꯨꯀꯤ ꯃꯤꯂꯤꯇꯦꯟꯠꯁꯤꯡꯒꯤ ꯗꯦꯖꯤꯒꯅꯦꯇꯦꯗ ꯀꯦꯝꯞꯁꯤꯡ ꯊꯝꯕ ꯌꯥꯔꯣꯏ, ꯄꯣꯄꯤ ꯄ꯭ꯂꯥꯟꯇꯦꯁꯟ ꯇꯧꯕ ꯌꯥꯔꯣꯏ ꯑꯃꯁꯨꯡ ꯃꯅꯤꯄꯨꯔ ꯂꯣꯟ ꯉꯥꯡꯗꯕ ꯃ꯭ꯌꯥꯟꯃꯥꯔꯗꯒꯤ ꯄꯨꯁꯤꯜꯂꯛꯄ ꯃꯤꯇꯣꯞꯁꯤꯡ ꯊꯝꯕ ꯌꯥꯔꯣꯏ ꯍꯥꯏꯅ ꯌꯥꯅꯤꯡꯗꯕ ꯐꯣꯡꯗꯣꯛꯂꯗꯨꯅ ꯀꯨꯀꯤꯁꯤꯡꯒꯤ ꯃꯊꯛꯇ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCCꯅ ꯆꯪꯁꯤꯜꯂꯛꯂꯤꯕ ꯃꯇꯝ ꯀꯛꯇꯕ ꯕꯟꯗ ꯁꯧꯒꯠꯂꯗꯨꯅ ꯔꯣꯡꯃꯩ ꯅꯥꯒꯥ ꯀꯥꯎꯟꯁꯤꯜ, RNCMꯅ ꯐꯣꯡꯗꯣꯔꯛꯈꯤ꯫ RNCMꯒꯤ ꯊꯧꯃꯤꯁꯤꯡꯅꯁꯨ ꯕꯟ ꯑꯁꯤꯕꯨ ꯁꯧꯒꯠꯂꯗꯨꯅ ꯃꯅꯤꯄꯨꯔꯒꯤ ꯅꯥꯒꯥ ꯇꯥꯕ ꯐꯨꯠꯍꯤꯜꯁꯤꯡꯗ ꯂꯝꯕꯤ ꯊꯤꯡꯗꯨꯅ ꯀꯨꯀꯤꯁꯤꯡ ꯆꯪꯊꯣꯛ ꯆꯪꯁꯤꯟ ꯇꯧꯕ ꯊꯤꯡꯕꯒ ꯂꯣꯏꯅꯅ ꯀꯨꯀꯤꯁꯤꯡꯒꯤꯗꯃꯛꯇ ꯅꯣꯡꯃꯗ ꯆꯪꯗ꯭ꯔꯕ ꯌꯥꯗ꯭ꯔꯕ ꯇꯉꯥꯏ ꯐꯗꯕ ꯄꯣꯠ ꯆꯩ ꯐꯥꯎꯕ ꯄꯨꯊꯣꯛ ꯄꯨꯁꯤꯟ ꯇꯧꯕꯗꯁꯨ ꯑꯊꯤꯡꯕ ꯊꯝꯂꯤ꯫ ꯃꯁꯤ ꯊꯥꯔꯒ FNCCꯅ ꯆꯪꯁꯤꯜꯂꯛꯂꯤꯕ ꯃꯇꯝ ꯀꯛꯇꯕ ꯕꯟ ꯑꯁꯤ ꯅꯨꯃꯤꯠ 14ꯅꯤ ꯁꯨꯈ꯭ꯔꯦ꯫ ꯑꯗꯨꯝ ꯑꯣꯏꯅꯃꯛ, ꯕꯟ ꯆꯠꯊꯔꯤꯉꯩ ꯃꯅꯨꯡꯗ ꯀꯥ ꯍꯦꯟꯅ ꯄꯥꯝꯗꯕ ꯊꯧꯗꯣꯛꯁꯤꯡ ꯊꯣꯛꯄꯒꯤ ꯄꯥꯎ ꯍꯧꯖꯤꯛ ꯐꯥꯎꯕꯒꯤ ꯑꯣꯏꯅ ꯐꯪꯕ ꯂꯩꯇꯦ꯫ ꯕꯟ ꯑꯁꯤꯅ ꯃꯔꯝ ꯑꯣꯏꯗꯨꯅ ꯆꯨꯔꯆꯥꯟꯄꯨꯔꯗꯒꯤ ꯀꯥꯡꯄꯣꯛꯄꯤ ꯑꯃꯁꯨꯡ ꯀꯥꯡꯄꯣꯛꯄꯤꯗꯒꯤ ꯆꯨꯔꯆꯥꯟꯄꯨꯔ ꯐꯥꯎꯕ ꯀꯨꯀꯤꯁꯤꯡꯅ ꯆꯠꯊꯣꯛ ꯆꯠꯁꯤꯟ ꯇꯧꯕꯗ ꯈꯨꯗꯣꯡꯆꯥꯗꯕ ꯊꯦꯡꯅꯕꯗ ꯅꯠꯇꯅ ꯅꯣꯡꯃꯗ ꯆꯪꯗ꯭ꯔꯕ ꯌꯥꯗ꯭ꯔꯕ ꯇꯉꯥꯏ ꯐꯗꯕ ꯄꯣꯠ ꯆꯩ ꯐꯪꯗꯕꯒꯤ ꯑꯋꯥꯕ ꯀꯌꯥ ꯗꯤꯁꯇ꯭ꯔꯤꯛ ꯑꯅꯤ ꯑꯁꯤꯗ ꯂꯩꯔꯤꯕ ꯀꯨꯀꯤ ꯃꯤꯌꯥꯝ ꯑꯗꯨꯛꯀꯤ ꯃꯇꯤꯛ ꯑꯋꯥꯕ ꯊꯦꯡꯅꯔꯦ ꯍꯥꯏꯔꯤ꯫ ꯅꯥꯀꯜ ꯑꯃꯔꯣꯝꯗ, FNCCꯅ ꯅꯥꯒꯥꯒꯤ ꯂꯝꯗ ꯀꯨꯀꯤ ꯃꯤꯌꯥꯝꯅ ꯆꯨꯔꯆꯥꯟꯄꯨꯔ ꯑꯃꯗꯤ ꯀꯥꯡꯄꯣꯛꯄꯤꯒꯤ ꯃꯔꯛꯇ ꯐꯥꯎꯅ ꯂꯝꯕꯤ ꯑꯣꯏꯅ ꯖꯔꯃꯟ ꯑꯃꯗꯤ ꯇꯥꯏꯒꯔ ꯔꯣꯗ ꯃꯤꯡꯊꯣꯟꯗꯨꯅ ꯂꯝꯕꯤ ꯁꯦꯝ ꯁꯥꯕꯒꯤ ꯊꯕꯛ ꯑꯁꯤ ꯌꯥꯅꯤꯡꯗꯕ ꯐꯣꯡꯗꯣꯛꯇꯨꯅ ꯃꯇꯝ ꯀꯛꯇꯕ ꯕꯟ ꯆꯠꯊꯔꯛꯈꯤꯕ ꯑꯁꯤꯕꯨ ꯍꯟꯗꯣꯛꯅꯅꯕ ꯃꯅꯤꯄꯨꯔ ꯂꯩꯉꯥꯛꯀꯤ ꯃꯍꯨꯠ ꯁꯤꯟꯗꯨꯅ FNCCꯒꯤ ꯂꯨꯆꯤꯡꯕꯁꯤꯡꯗ ꯑꯄꯤꯜ ꯇꯧꯈꯤꯕꯁꯨ ꯂꯩꯈ꯭ꯔꯕꯅꯤ꯫ PR ꯁꯥꯡꯗꯣꯛꯄꯒꯤ ꯔꯤꯖꯣꯂꯨꯁꯟ ꯔꯥꯖ꯭ꯌ ꯁꯚꯥꯗ ꯍꯌꯦꯡ ꯈꯟꯅꯔꯕ ꯌꯥꯏ꯫ ꯄꯣꯄꯨꯂꯔ ꯒꯣꯚꯔꯟꯃꯦꯟꯠ ꯂꯩꯍꯟꯅꯅꯕ PR ꯁꯥꯡꯗꯣꯛꯀꯗꯕꯅꯤ꯫ ꯃꯅꯤꯄꯨꯔꯗ ꯆꯠꯅꯔꯤꯕ ꯄ꯭ꯔꯁꯤꯗꯦꯟꯠ ꯔꯨꯜ ꯁꯥꯡꯗꯣꯛꯅꯕ ꯁꯦꯟꯇꯔꯅ ꯊꯕꯛ ꯂꯧꯈꯠꯂꯛꯂꯤꯕ ꯑꯁꯤ ꯃꯅꯤꯄꯨꯔꯗ ꯃꯤꯌꯥꯝꯅ ꯃꯤꯈꯜꯗ ꯈꯟꯕ ꯃꯤꯍꯨꯠꯁꯤꯡꯒꯤ ꯑꯣꯏꯕ ꯂꯩꯉꯥꯛ ꯑꯃ ꯂꯩꯍꯟꯅꯅꯕ ꯍꯣꯠꯅꯕꯅꯤ ꯍꯥꯏꯅ ꯃꯁꯥꯒꯤ ꯃꯁꯛ ꯃꯃꯤꯡꯗꯤ ꯍꯥꯏꯗꯣꯛꯅꯤꯡꯗꯕ ꯄꯣꯂꯤꯇꯤꯁꯤꯌꯟꯁꯤꯡꯅ ꯐꯣꯡꯗꯣꯔꯛꯂꯤ꯫ ꯆꯠꯂꯤꯕ ꯆꯍꯤ ꯑꯁꯤꯒꯤ ꯐꯦꯕ꯭ꯔꯨꯋꯥꯔꯤ 13ꯗ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯦꯅꯤꯃꯦꯇꯦꯗ ꯁꯁꯄꯦꯟꯁꯟꯗ ꯊꯝꯗꯨꯅ ꯄ꯭ꯔꯁꯤꯗꯦꯟꯠ ꯔꯨꯜ ꯂꯩꯔꯛꯈꯤꯕ ꯑꯗꯨꯒꯤ ꯃꯇꯝ ꯊꯥ 6 ꯑꯣꯏꯕꯅ ꯆꯠꯂꯤꯕ ꯑꯣꯒꯁ ꯊꯥꯒꯤ 12ꯗ ꯂꯣꯏꯔꯒꯅꯤ꯫ ꯑꯣꯒꯁ 12ꯗ ꯃꯇꯝ ꯂꯣꯏꯔꯒꯗꯕꯅ ꯃꯈꯥ ꯇꯥꯅ ꯄ꯭ꯔꯁꯤꯗꯦꯟꯠ ꯔꯨꯜ ꯊꯝꯅꯕ ꯄꯥꯔꯂꯥꯃꯦꯟꯠꯀꯤ ꯍꯥꯎꯁ ꯑꯅꯤꯃꯛꯅ ꯊꯥ 6 ꯁꯥꯡꯗꯣꯛꯄꯒꯤ ꯋꯥꯔꯦꯞ ꯂꯧꯅꯕ ꯁꯦꯟꯇꯔꯅ ꯊꯕꯛ ꯂꯧꯈꯠꯂꯛꯄꯒ ꯂꯣꯏꯅꯅ ꯂꯣꯛ ꯁꯚꯥ ꯂꯋꯔ ꯍꯥꯎꯁꯅ ꯍꯧꯈꯤꯕ ꯌꯨꯝꯁꯀꯩꯁ ꯅꯨꯃꯤꯠꯇ ꯑꯋꯥꯕ ꯄꯤꯈ꯭ꯔꯦ꯫ ꯅꯨꯃꯤꯠ ꯈꯔꯅꯤꯒꯤ ꯃꯇꯨꯡꯗ ꯃꯥꯟꯅꯕ ꯔꯤꯖꯣꯂꯨꯁꯟ ꯔꯥꯖ꯭ꯌ ꯁꯚꯥ ꯑꯄꯔ ꯍꯥꯎꯁꯇ ꯈꯟꯅꯔꯒ ꯑꯌꯥꯕ ꯄꯤꯔꯒ ꯊꯥ ꯑꯁꯤꯒꯤ 13ꯗꯒꯤ ꯄ꯭ꯔꯁꯤꯗꯦꯟꯠ ꯔꯨꯜꯒꯤ ꯃꯇꯝ ꯊꯥ 6 ꯁꯥꯡꯗꯣꯛꯂꯒꯅꯤ꯫ ꯔꯥꯖ꯭ꯌ ꯁꯚꯥꯗ ꯃꯁꯤꯒꯤ ꯃꯇꯥꯡꯗ ꯈꯟꯅꯅꯕ ꯔꯤꯖꯣꯂꯨꯁꯟ ꯑꯁꯤ ꯍꯥꯟꯅꯅ ꯑꯦꯗꯃꯤꯠ ꯇꯧꯈ꯭ꯔꯕꯅꯤ꯫ ꯉꯔꯥꯡꯒꯤ ꯃꯤꯐꯝꯗ ꯈꯟꯅꯒꯗꯕ ꯑꯗꯨ ꯍꯥꯎꯁꯇ ꯆꯔꯥꯡꯅꯕ ꯊꯣꯛꯂꯛꯄꯗꯒꯤ ꯈꯟꯅꯗꯅ ꯃꯤꯐꯝ ꯑꯗꯨ ꯂꯥꯛꯂꯤꯕ ꯅꯤꯡꯊꯧꯀꯥꯕ ꯅꯨꯃꯤꯠꯀꯤ ꯑꯌꯨꯛ ꯄꯨꯡ 11 ꯐꯥꯎꯕ ꯌꯩꯊꯣꯛꯈꯤ꯫ ꯄꯥꯎꯒꯤ ꯂꯤꯈꯨꯟꯁꯤꯡꯅ ꯅꯤꯡꯊꯧꯀꯥꯕ ꯅꯨꯃꯤꯠꯇ ꯃꯅꯤꯄꯨꯔꯗ ꯄ꯭ꯔꯁꯤꯗꯦꯟꯠ ꯔꯨꯜ ꯑꯣꯒꯁ 13ꯗꯒꯤ ꯍꯧꯔꯒ ꯊꯥ 6 ꯁꯥꯡꯗꯣꯛꯄꯒꯤ ꯔꯤꯖꯣꯂꯨꯁꯟ ꯈꯟꯅꯔꯒ ꯄꯥꯁ ꯇꯧꯔꯕ ꯌꯥꯏ ꯍꯥꯏꯅ ꯐꯣꯡꯗꯣꯔꯛꯂꯤ꯫ ꯄꯥꯔꯂꯥꯃꯦꯟꯇꯔꯤ ꯄ꯭ꯔꯥꯛꯇꯤꯁꯀꯤ ꯃꯇꯥꯡꯗ ꯈꯪꯕ ꯄꯣꯂꯤꯇꯤꯁꯤꯌꯟꯁꯤꯡꯅ ꯍꯥꯏ, ꯄꯥꯔꯂꯥꯃꯦꯟꯠꯇ ꯄ꯭ꯔꯁꯤꯗꯦꯟꯠ ꯔꯨꯜꯒꯤ ꯃꯇꯝ ꯊꯥ 6 ꯁꯥꯡꯗꯣꯛꯅꯕ ꯊꯕꯛ ꯂꯧꯈꯠꯂꯛꯂꯤꯕ ꯑꯁꯤ ꯍꯧꯖꯤꯛ ꯑꯦꯅꯤꯃꯦꯇꯦꯗ ꯁꯁꯄꯦꯟꯁꯟꯗ ꯂꯩꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯤꯍꯟꯗꯅ ꯊꯝꯂꯒ ꯑꯃꯨꯛ ꯍꯤꯡꯒꯠꯍꯟꯕ ꯌꯥꯅꯕꯅꯤ꯫ ꯀꯔꯤꯒꯨꯝꯕ ꯄ꯭ꯔꯁꯤꯗꯦꯟꯠ ꯔꯨꯜ ꯁꯥꯡꯗꯣꯛꯍꯟꯗꯕ ꯇꯥꯔꯕꯗꯤ ꯑꯣꯒꯁ 13ꯗꯒꯤꯗꯤ ꯑꯦꯅꯤꯃꯦꯇꯦꯗ ꯁꯁꯄꯦꯟꯁꯟꯗ ꯂꯩꯔꯤꯕ 12ꯁꯨꯕ ꯁ꯭ꯇꯦꯠ ꯑꯦꯁꯦꯝꯕ꯭ꯂꯤ ꯃꯨꯠꯊꯠꯇꯕ ꯌꯥꯔꯣꯏ ꯑꯃꯗꯤ ꯑꯦꯁꯦꯝꯕ꯭ꯂꯤ ꯃꯨꯠꯊꯠꯂꯕꯗꯤ ꯊꯥ 6ꯀꯤ ꯃꯅꯨꯡꯗ ꯑꯅꯧꯕ ꯃꯤꯈꯜ ꯄꯥꯡꯊꯣꯛꯇꯕ ꯌꯥꯔꯣꯏ ꯍꯥꯏꯅ ꯄꯜꯂꯗꯨꯅ ꯄꯣꯂꯤꯇꯤꯁꯤꯌꯟ ꯑꯗꯨꯅ ꯍꯥꯏ, ꯍꯧꯖꯤꯛꯇꯤ ꯂꯩꯇ꯭ꯔꯕ ꯃꯇꯝ ꯑꯃꯗ ꯂꯩꯔꯝꯕ BJPꯅ ꯂꯨꯆꯤꯡꯕ ꯂꯩꯉꯥꯛ ꯑꯃꯨꯛ ꯍꯟꯅ ꯂꯩꯍꯟꯕ ꯇꯥꯔꯕꯗꯤ ꯑꯦꯁꯦꯝꯕ꯭ꯂꯤ ꯃꯨꯠꯊꯠꯈꯤꯕ ꯌꯥꯗꯕꯅ ꯄ꯭ꯔꯁꯤꯗꯦꯟꯠ ꯔꯨꯜ ꯁꯥꯡꯗꯣꯛꯅꯕ ꯊꯕꯛ ꯂꯧꯈꯠꯂꯛꯈꯤꯕꯅꯤ꯫ ꯍꯥꯟꯅꯒꯤ ꯂꯨꯆꯤꯡꯕ ꯁꯤꯟꯕ ꯁꯤꯟꯗꯕ ꯑꯃꯗꯤ ꯍꯥꯟꯅ ꯃꯤꯅꯤꯁꯇꯔ ꯑꯣꯏꯔꯝꯕꯁꯤꯡꯅ ꯑꯃꯨꯛ ꯍꯟꯅ ꯃꯤꯅꯤꯁꯇꯔ ꯑꯣꯏꯕ ꯑꯣꯏꯗꯕꯅ ꯇꯣꯉꯥꯟꯅ ꯊꯝꯈ꯭ꯔꯒ ꯃꯅꯤꯄꯨꯔ ꯍꯧꯖꯤꯛ ꯑꯣꯏꯔꯤꯕ ꯐꯤꯕꯝ ꯑꯁꯤꯗ ꯃꯅꯤꯄꯨꯔꯗ BJP ꯍꯤꯡꯍꯟꯕ ꯍꯥꯏꯕꯁꯤꯗ ꯃꯊꯧ ꯇꯥꯔꯤꯕꯁꯤ BJPꯅ ꯂꯨꯆꯤꯡꯕ ꯂꯩꯉꯥꯛ ꯑꯃ ꯂꯩꯍꯟꯕꯅꯤ ꯍꯥꯏꯅ ꯄꯣꯂꯤꯇꯤꯁꯤꯌꯟ ꯑꯗꯨꯅ ꯐꯣꯡꯗꯣꯔꯛꯈꯤ꯫ ꯋꯥꯍꯪ ꯑꯃꯒꯤ ꯄꯥꯎꯈꯨꯝꯗ ꯄꯣꯂꯤꯇꯤꯁꯤꯌꯟ ꯑꯗꯨꯅ ꯍꯥꯏ, ꯃꯅꯤꯄꯨꯔꯗ ꯍꯧꯈꯤꯕ ꯆꯍꯤ ꯏꯪ 2023ꯒꯤ ꯃꯦ 3ꯗꯒꯤ ꯊꯣꯛꯂꯛꯈꯤꯕ ꯏꯔꯥꯡ ꯑꯁꯤꯗ ꯃꯅꯤꯄꯨꯔꯗ ꯍꯥꯟꯅ ꯂꯩꯔꯝꯕ ꯂꯩꯉꯥꯛ ꯑꯃꯗꯤ ꯗꯤꯜꯂꯤꯗ ꯂꯩꯔꯤꯕ BJPꯅ ꯂꯨꯆꯤꯡꯕ ꯂꯩꯉꯥꯛ ꯑꯁꯤꯒꯤ ꯃꯔꯛ ꯃꯊꯛꯇ ꯃꯤꯌꯥꯝꯅ ꯀꯥ ꯍꯦꯟꯅ ꯄꯦꯟꯅꯗꯕ ꯂꯩꯕꯅ ꯃꯔꯝ ꯑꯣꯏꯔꯗꯨꯅ ꯀꯔꯤꯒꯨꯝꯕ ꯅꯤꯡꯊꯤꯅ ꯊꯕꯛ ꯇꯧꯕ ꯉꯝꯕ BJPꯅ ꯂꯨꯆꯤꯡꯕ ꯂꯩꯉꯥꯛ ꯑꯃ ꯂꯩꯍꯟꯗꯕ ꯇꯥꯔꯕꯗꯤ ꯏꯪ 2027ꯇ ꯄꯥꯡꯊꯣꯛꯀꯗꯕ 13ꯁꯨꯕ ꯁ꯭ꯇꯦꯠ ꯑꯦꯁꯦꯝꯕ꯭ꯂꯤ ꯃꯤꯈꯜꯗ BJPꯒꯤ ꯐꯤꯕꯝ ꯀꯥ ꯍꯦꯟꯅ ꯁꯣꯛꯀꯗꯕꯅ BJPꯒꯤ ꯅꯦꯁꯅꯦꯜ ꯂꯤꯗꯔꯁꯤꯡ ꯑꯃꯗꯤ BJPꯅ ꯂꯨꯆꯤꯡꯕ ꯁꯦꯟꯇꯔꯗ ꯂꯩꯔꯤꯕ ꯂꯩꯉꯥꯛꯅ 12ꯁꯨꯕ ꯁ꯭ꯇꯦꯠ ꯑꯦꯁꯦꯝꯕ꯭ꯂꯤ ꯃꯨꯠꯊꯠꯇꯅ ꯄꯣꯄꯨꯂꯔ ꯒꯣꯚꯔꯟꯃꯦꯟꯠ ꯑꯃ ꯁꯦꯝꯕ ꯁꯣꯏꯗꯅ ꯄꯥꯝꯒꯅꯤ꯫ ꯄꯟꯕ ꯌꯥꯕꯗꯤ ꯃꯅꯤꯄꯨꯔꯒꯤ ꯑꯀꯟꯕ ꯏꯔꯥꯡ ꯃꯔꯛꯇ ꯄꯥꯡꯊꯣꯛꯈꯤꯕ ꯄꯥꯔꯂꯥꯃꯦꯟꯇꯔꯤ ꯏꯂꯦꯛꯁꯟꯗ ꯏꯟꯅꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯌꯨꯁꯟꯗ ꯑꯍꯥꯟꯕ ꯑꯣꯏꯅ ꯏꯂꯦꯛꯁꯟ ꯊꯦꯡꯅꯈꯤꯕ ꯀꯪꯒ꯭ꯔꯦꯁꯀꯤ ꯃꯤꯔꯦꯞꯅ ꯍꯥꯟꯅ ꯍꯥꯟꯅꯁꯨ ꯃꯤꯔꯦꯞ ꯑꯣꯏꯕꯇ ꯅꯠꯇꯅ ꯃꯇꯝꯗꯨꯗ ꯃꯤꯅꯤꯁꯇꯔꯁꯨ ꯑꯣꯏꯔꯤꯕ BJPꯒꯤ ꯃꯤꯔꯦꯞꯄꯨ ꯃꯅꯤꯄꯨꯔꯗ ꯑꯃꯨꯛꯇ ꯑꯣꯏꯈꯤꯗ꯭ꯔꯤꯕ ꯃꯑꯣꯡꯗ ꯀꯪꯒ꯭ꯔꯦꯁꯀꯤ ꯃꯤꯔꯦꯞꯅ BJPꯒꯤ ꯃꯤꯔꯦꯞꯇꯒꯤ ꯚꯣꯠ ꯂꯥꯈ 1 ꯍꯦꯟꯅ ꯐꯪꯗꯨꯅ ꯃꯥꯏ ꯄꯥꯛꯈꯤꯕꯅꯤ꯫ ꯑꯥꯎꯇꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯌꯨꯑꯦꯟꯁꯤꯗꯁꯨ BJPꯒꯤ ꯃꯤꯔꯦꯞ ꯄꯨꯊꯣꯛꯇ꯭ꯔꯕꯁꯨ BJPꯅ ꯁꯧꯒꯠꯂꯒ ꯃꯤꯈꯜ ꯊꯦꯡꯅꯈꯤꯕ NPFꯀꯤ ꯃꯤꯔꯦꯞꯇꯒꯤ ꯀꯪꯒ꯭ꯔꯦꯁꯀꯤ ꯃꯤꯔꯦꯞꯅ ꯚꯣꯠ ꯃꯁꯤꯡ ꯂꯥꯈ 1ꯔꯣꯝ ꯍꯦꯟꯅ ꯐꯪꯗꯨꯅ ꯃꯥꯏ ꯄꯥꯛꯈꯤꯕꯅꯤ꯫ ꯀꯨꯀꯤꯒꯤ MLA 10 ꯑꯃꯗꯤ ꯀꯣꯡꯒ꯭ꯔꯦꯁꯀꯤ MLA ꯃꯉꯥ ꯊꯥꯗꯅ BJPꯅ ꯄꯨꯊꯣꯛꯂꯤꯕ ꯃꯤꯔꯦꯞ ꯑꯃꯗꯤ BJPꯅ ꯁꯧꯒꯠꯄ NPFꯀꯤ ꯃꯤꯔꯦꯞꯁꯤꯡꯕꯨ ꯌꯥꯝꯂꯕ MLAꯁꯤꯡꯅ ꯁꯧꯒꯠ ꯁꯧꯒꯠꯅ ꯌꯥꯝꯅ ꯊꯤꯅ ꯃꯥꯏꯊꯤꯕ ꯅꯪꯈꯤꯕ ꯑꯗꯨ ꯃꯤꯔꯦꯞꯁꯤꯡ ꯅꯠꯇ꯭ꯔꯒꯅ ꯃꯤꯔꯦꯞꯁꯤꯡ ꯄꯨꯊꯣꯛꯂꯤꯕ ꯄꯥꯔꯇꯤꯕꯨ ꯃꯤꯌꯥꯝꯅ ꯑꯃꯨꯛ ꯍꯟꯅ ꯄꯥꯝꯂꯨꯕꯁꯨ ꯅꯠꯇꯦ꯫ BJP ꯑꯃꯗꯤ BJPꯅ ꯂꯨꯆꯤꯡꯕ ꯁꯦꯟꯇꯔ ꯑꯃꯗꯤ ꯁ꯭ꯇꯦꯠꯇ ꯂꯩꯔꯤꯕ ꯂꯩꯉꯥꯛꯁꯤꯡꯕꯨ ꯃꯤꯌꯥꯝꯅ ꯄꯦꯟꯗꯕꯗꯒꯤꯅꯤ ꯍꯥꯏꯅ ꯃꯁꯛ ꯅꯥꯏꯕ ꯄꯣꯂꯤꯇꯤꯁꯤꯌꯟ ꯑꯗꯨꯅ ꯐꯣꯡꯗꯣꯔꯛꯈꯤ꯫ ꯃꯅꯤꯄꯨꯔꯒꯨꯝꯕ ꯌꯥꯝꯅ ꯄꯤꯛꯄ ꯂꯣꯛ ꯁꯚꯥ MP ꯑꯅꯤꯈꯛꯇꯃꯛ ꯂꯩꯕ ꯁ꯭ꯇꯦꯠ ꯑꯁꯤꯗ BJPꯒꯤ ꯃꯄꯥꯡꯒꯜ ꯌꯥꯝꯅ ꯀꯜꯂꯝꯕꯗꯒꯤ ꯂꯣꯛ ꯁꯚꯥꯒꯤ ꯃꯤꯈꯜ ꯑꯗꯨꯗ ꯌꯥꯝꯅ ꯁꯣꯟꯊꯈꯤꯕ ꯑꯗꯨꯅ ꯃꯔꯝ ꯑꯣꯏꯔꯗꯨꯅ BJPꯒꯤ ꯅꯦꯁꯅꯦꯜ ꯂꯤꯗꯔꯁꯤꯡꯅ ꯃꯅꯤꯄꯨꯔꯕꯨ ꯅꯠꯇ꯭ꯔꯒꯅ ꯃꯅꯤꯄꯨꯔꯒꯤ BJPꯕꯨ ꯀꯔꯤꯁꯨ ꯈꯟꯗꯕꯒꯤ ꯐꯤꯕꯝ ꯂꯩꯕ ꯖꯥꯠꯂꯥ ꯍꯥꯏꯅ ꯍꯪꯕ ꯋꯥꯍꯪ ꯑꯃꯒꯤ ꯄꯥꯎꯈꯨꯝꯗ ꯄꯣꯂꯤꯇꯤꯁꯤꯌꯟ ꯑꯗꯨꯅ ꯍꯥꯏ, ꯍꯥꯏꯔꯤꯕ ꯐꯤꯕꯝ ꯑꯗꯨ ꯂꯩꯇꯦ ꯍꯥꯏꯅ ꯂꯧꯕ ꯌꯥꯏ꯫ ꯃꯍꯥꯛꯅ ꯍꯥꯏ, ꯀꯔꯤꯒꯨꯝꯕ BJPꯒꯤ ꯅꯦꯁꯅꯦꯜ ꯂꯤꯗꯔꯁꯤꯡ ꯑꯃꯗꯤ ꯗꯤꯜꯂꯤꯗ ꯂꯩꯔꯤꯕ BJPꯅ ꯂꯨꯆꯤꯡꯕ ꯂꯩꯉꯥꯛꯅ ꯃꯅꯤꯄꯨꯔꯒꯤ BJPꯕꯨ ꯀꯔꯤꯁꯨ ꯈꯟꯗꯕ ꯑꯣꯏꯔꯕꯗꯤ ꯄ꯭ꯔꯁꯤꯗꯦꯟ ꯔꯨꯜ ꯁꯥꯡꯗꯣꯛꯅꯕ ꯍꯣꯠꯅꯕꯒꯤ ꯃꯍꯨꯠꯇ 12ꯁꯨꯕ ꯁ꯭ꯇꯦꯠ ꯑꯦꯁꯦꯝꯕ꯭ꯂꯤ ꯃꯨꯊꯠꯂꯒ ꯑꯅꯧꯕ ꯃꯤꯈꯜ ꯄꯥꯡꯊꯣꯛꯅꯕ ꯍꯣꯠꯅꯔꯛꯀꯅꯤ꯫ ꯑꯗꯨꯕꯨ ꯍꯥꯏꯔꯤꯕ ꯊꯕꯛ ꯑꯁꯤ ꯂꯧꯈꯠꯂꯨꯕ ꯃꯇꯝꯗ ꯃꯅꯤꯄꯨꯔꯗ BJPꯒꯤ ꯐꯤꯕꯝ ꯌꯥꯝꯅ ꯐꯔꯣꯏꯗꯕꯅ ꯄ꯭ꯔꯁꯤꯗꯦꯟ ꯔꯨꯜ ꯃꯇꯝ ꯈꯔ ꯁꯥꯡꯗꯣꯛꯂꯒ ꯐꯤꯕꯝ ꯑꯃ ꯁꯦꯝꯂꯒ ꯃꯤꯌꯥꯝꯅ ꯃꯤꯈꯜꯗ ꯚꯣꯠ ꯊꯥꯗꯗꯨꯅ ꯈꯟꯈꯤꯕ ꯃꯤꯍꯨꯠꯁꯤꯡꯒꯤ ꯑꯣꯏꯕ ꯂꯩꯉꯥꯛ ꯑꯃ ꯂꯩꯍꯟꯅꯅꯕ ꯍꯣꯠꯅꯕꯅꯤ ꯍꯥꯏꯅ ꯂꯧꯕ ꯌꯥꯏ ꯍꯥꯏꯅꯁꯨ ꯐꯣꯡꯗꯣꯔꯛꯈꯤ꯫ ꯆꯨꯔꯆꯥꯟꯄꯨꯔ ꯇꯤꯄꯥꯏꯃꯨꯛ ꯂꯝꯕꯤ ꯍꯧꯖꯤꯛꯁꯨ ꯐꯥꯎꯅꯗ꯭ꯔꯤ꯫ ꯃꯤꯌꯥꯝꯒꯤ ꯇꯉꯥꯏ ꯐꯗꯅ ꯆꯪꯕ ꯄꯣꯠꯂꯝꯁꯤꯡ ꯑꯦꯌꯔꯂꯤꯐ ꯇꯧꯈ꯭ꯔꯦ꯫ ꯆꯨꯔꯆꯥꯟꯄꯨꯔ ꯇꯤꯄꯥꯏꯃꯨꯛ ꯔꯣꯗ ꯅꯦꯁꯅꯦꯜ ꯍꯥꯏꯋꯦ 02 ꯑꯔꯤꯕꯗ NH 150ꯒꯤ ꯃꯐꯝ ꯀꯌꯥꯗ ꯂꯦꯟꯁ꯭ꯂꯥꯏꯗ ꯊꯣꯛꯄ ꯑꯗꯨ ꯍꯧꯖꯤꯛꯁꯨ ꯂꯝꯕꯤ ꯁꯦꯝꯕ ꯂꯣꯏꯁꯤꯟꯗꯕꯅ ꯃꯅꯨꯡ ꯍꯟꯖꯤꯟꯕ ꯃꯐꯝꯁꯤꯡꯗ ꯂꯩꯕ ꯃꯤꯌꯥꯝ ꯑꯋꯥꯕ ꯃꯥꯌꯣꯛꯅꯔꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯂꯩꯉꯥꯛꯅ ꯈꯨꯠꯁꯝꯅꯔꯒ ꯃꯤꯌꯥꯝꯅ ꯍꯤꯡꯕꯗ ꯆꯪꯕ ꯇꯉꯥꯏꯐꯗꯕ ꯄꯣꯠꯂꯝꯁꯤꯡ ꯑꯦꯌꯔꯂꯤꯐ ꯇꯧꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯆꯨꯔꯆꯥꯟꯄꯨꯔꯅ ꯁ꯭ꯇꯦꯠ ꯂꯩꯉꯥꯛ ꯑꯃꯁꯨꯡ ꯏꯟꯗꯤꯌꯟ ꯑꯦꯌꯔ ꯐꯣꯔꯁ ꯈꯨꯠꯁꯝꯅꯔꯒ ꯇꯉꯥꯏꯐꯗꯕ ꯄꯣꯠꯂꯝꯁꯤꯡ ꯑꯗꯨ ꯍꯦꯡꯂꯦꯞ ꯁꯕ ꯗꯤꯕꯤꯖꯟꯒꯤ ꯃꯅꯨꯡ ꯆꯟꯕ ꯈꯨꯟꯁꯤꯡ, ꯃꯄꯨꯡ ꯑꯣꯏꯅ ꯁꯟꯇꯤꯡ, ꯁꯩꯆꯥꯡ ꯑꯃꯁꯨꯡ ꯈꯨꯜꯂꯣꯟꯗꯅ ꯂꯩꯔꯤꯕ ꯃꯐꯝꯁꯤꯡꯗ ꯂꯩꯔꯤꯕ ꯃꯤꯌꯥꯝꯒꯤꯗꯃꯛ ꯑꯦꯌꯔꯂꯤꯐ ꯇꯧꯈꯤꯕꯅꯤ꯫ ꯍꯧꯈꯤꯕ ꯖꯨꯂꯥꯏ 15ꯒꯤ ꯅꯨꯃꯤꯗꯥꯡ ꯋꯥꯏꯔꯝꯗ ꯑꯀꯟꯕ ꯅꯣꯡ ꯆꯨꯈꯤꯕ ꯑꯗꯨꯗꯒꯤ ꯅꯦꯁꯅꯦꯜ ꯍꯥꯏꯋꯦ ꯑꯁꯤꯒꯤ ꯃꯄꯨꯡ ꯑꯣꯏꯅ ꯆꯤꯌꯥꯡꯒꯤ ꯑꯃꯁꯨꯡ ꯇꯣꯏꯂꯥꯐꯥꯏꯒꯤ ꯃꯔꯛꯇ ꯃꯐꯝ 90 ꯍꯦꯟꯕꯗ ꯂꯦꯟꯁ꯭ꯂꯥꯏꯗ ꯊꯣꯛꯄꯗꯒꯤ ꯃꯅꯨꯡ ꯍꯟꯖꯤꯟꯅ ꯂꯩꯕ ꯈꯨꯟꯁꯤꯡꯗ ꯇꯉꯥꯏ ꯐꯗꯅ ꯄꯣꯠꯂꯝꯁꯤꯡ ꯄꯨꯁꯤꯜꯂꯛꯄ ꯌꯥꯗꯅ ꯂꯩꯔꯛꯈꯤꯕꯅꯤ꯫ ꯍꯧꯖꯤꯛꯁꯨ ꯂꯦꯟꯁ꯭ꯂꯥꯏꯗ ꯊꯣꯛꯈꯤꯕ ꯃꯐꯝꯁꯤꯡ ꯑꯗꯨꯗ ꯂꯩꯔꯒ ꯄꯩꯔꯒ ꯂꯩꯔꯤꯕ ꯂꯩꯈꯣꯝ ꯂꯩꯅꯥꯡ, ꯎ ꯋꯥ ꯀꯌꯥ ꯑꯗꯨ ꯁꯦꯡꯗꯣꯛꯄꯒꯤ ꯊꯕꯛ ꯆꯠꯊꯔꯕꯁꯨ ꯃꯐꯝ ꯑꯌꯥꯝꯕꯅ ꯂꯣꯏꯁꯤꯟꯕ ꯉꯝꯗꯅ ꯂꯩꯔꯤ꯫ ꯂꯝꯕꯤ ꯅꯤꯡꯈꯥꯏꯕ ꯑꯗꯨꯅ ꯇꯣꯉꯥꯟ ꯇꯣꯉꯥꯟꯕ ꯃꯐꯝꯁꯤꯡꯗ ꯈꯨꯟꯗꯥꯔꯤꯕ ꯐꯨꯔꯨꯞꯁꯤꯡꯒꯤ ꯃꯤꯑꯣꯏꯁꯤꯡ ꯗꯤꯁꯇ꯭ꯔꯤꯛꯀꯤ ꯑꯇꯩ ꯃꯐꯝꯁꯤꯡꯒ ꯁꯝꯅꯗꯅ ꯂꯩꯔꯛꯄꯅ ꯅꯣꯡꯃꯒꯤ ꯇꯉꯥꯏ ꯐꯗꯅ ꯆꯪꯕ ꯄꯣꯠꯂꯝꯁꯤꯡ, ꯃꯄꯨꯡ ꯑꯣꯏꯅ ꯑꯆꯥ ꯑꯊꯛꯁꯤꯡ, ꯍꯤꯗꯥꯛ ꯂꯥꯡꯊꯛꯁꯤꯡ ꯑꯃꯁꯨꯡ ꯑꯇꯩ ꯇꯉꯥꯏ ꯐꯗꯅ ꯆꯪꯕ ꯄꯣꯠꯂꯝꯁꯤꯡ ꯑꯗꯨ ꯐꯪꯗꯅ ꯂꯥꯛꯄꯅꯤ꯫ ꯃꯤꯌꯥꯝꯒꯤ ꯑꯋꯥꯕꯗꯨ ꯌꯦꯡꯂꯒ ꯗꯤꯁꯇ꯭ꯔꯤꯛ ꯑꯦꯗꯃꯤꯅꯤꯁꯇ꯭ꯔꯦꯁꯟꯅ ꯍꯦꯡꯂꯦꯞ ACꯒꯤ MLA A ꯂꯩꯖꯃꯪ ꯍꯥꯎꯀꯤꯞꯀ ꯄꯥꯎ ꯐꯥꯎꯅꯗꯨꯅ ꯃꯤꯌꯥꯝꯗ ꯆꯦꯡ, ꯍꯋꯥꯏ, ꯍꯤꯗꯥꯛ ꯂꯥꯡꯊꯛ ꯑꯃꯁꯨꯡ ꯑꯇꯩ ꯇꯉꯥꯏ ꯐꯗꯕ ꯄꯣꯠꯂꯝꯁꯤꯡ ꯑꯗꯨ ꯏꯃꯥꯔꯖꯦꯟꯁꯤ ꯑꯦꯔꯤꯌꯦꯜ ꯔꯤꯂꯤꯐ ꯑꯣꯄꯔꯦꯁꯟ ꯆꯠꯊꯗꯨꯅ ꯃꯤꯌꯥꯝꯗ ꯌꯧꯍꯟꯅꯕ ꯊꯕꯛ ꯆꯪꯁꯤꯟꯈꯤꯕꯅꯤ ꯍꯥꯏꯔꯤ꯫ MLA ꯂꯩꯖꯃꯪ ꯍꯥꯎꯀꯤꯞ, DC Churachandpur ꯇꯔꯨꯟ ꯀꯨꯃꯥꯔ S ꯑꯃꯁꯨꯡ SDO ꯍꯦꯡꯂꯦꯞ TH ꯃꯥꯡꯃꯤꯟꯊꯥꯡ ꯒꯥꯡꯇꯦꯅ ꯀꯨꯞꯅ ꯌꯦꯡꯁꯤꯟꯗꯨꯅ ꯏꯟꯗꯤꯌꯟ ꯑꯦꯌꯔ ꯐꯣꯔꯁꯀꯤ Mi-17 helicopter ꯁꯤꯖꯤꯟꯅꯗꯨꯅ ꯆꯠꯊꯈꯤꯕ ꯑꯦꯌꯔ ꯂꯤꯐꯇꯤꯡ ꯑꯗꯨ ꯇꯉꯥꯏ ꯐꯗꯕ ꯄꯣꯠꯂꯝꯁꯤꯡ ꯑꯗꯨ ꯍꯥꯞꯂꯒ ꯆꯨꯔꯆꯥꯟꯄꯨꯔꯒꯤ ꯍꯦꯗꯀ꯭ꯋꯥꯔꯇꯔ ꯕꯦꯡꯗ ꯂꯩꯕ 36ꯁꯨꯕ ꯑꯁꯥꯝ ꯔꯥꯏꯐꯜꯁ ꯍꯦꯂꯤꯄꯦꯗꯇꯒꯤ ꯄꯥꯏꯈ꯭ꯔꯕ ꯃꯇꯨꯡꯗ ꯃꯣꯜꯍꯣꯏꯆꯤꯡ ꯍꯦꯂꯤꯄꯦꯗꯇ ꯊꯥꯗꯈꯤ꯫ ꯈꯣꯡꯊꯥꯡ ꯑꯗꯨꯒ ꯃꯔꯤ ꯂꯩꯅꯅ DC Churachandpur ꯇꯔꯨꯟ ꯀꯨꯃꯥꯔꯅ ꯍꯥꯏ, ꯈꯣꯡꯊꯥꯡ ꯑꯁꯤ ꯂꯧꯈꯠꯅꯕ ꯍꯣꯠꯅꯕꯗ ꯌꯥꯝꯅ ꯊꯨꯅ ꯌꯥꯡꯅ ꯊꯕꯛꯁꯤꯡ ꯄꯥꯏꯈꯠꯄꯤꯔꯛꯄ ꯑꯦꯖꯦꯟꯁꯤꯁꯤꯡꯕꯨ ꯊꯥꯒꯠꯂꯤ ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟꯅ ꯃꯐꯝꯁꯤꯡ ꯑꯗꯨꯗ ꯃꯍꯧꯁꯥꯒꯤ ꯐꯤꯕꯝꯗ ꯍꯟꯖꯤꯟꯍꯜꯂꯛꯄ ꯉꯝꯗ꯭ꯔꯤ ꯐꯥꯎꯕ ꯃꯤꯌꯥꯝꯒꯤ ꯃꯇꯦꯡ ꯄꯥꯡꯈꯤꯒꯅꯤ ꯍꯥꯏꯕꯒꯤ ꯊꯥꯖꯕ ꯐꯣꯡꯗꯣꯛꯈꯤ꯫ ꯃꯔꯛ ꯑꯁꯤꯗ ꯂꯝꯕꯤꯁꯤꯡ ꯑꯗꯨ ꯁꯦꯡꯗꯣꯛꯄꯒꯤ ꯊꯕꯛꯁꯤꯡ ꯈꯨꯃꯥꯡ ꯆꯥꯎꯁꯤꯟꯅ ꯆꯪꯁꯤꯜꯂꯤ꯫ NHIDCL, BIPL ꯑꯃꯁꯨꯡ ꯑꯇꯩ ꯑꯦꯖꯦꯟꯁꯤꯁꯤꯡꯅ ꯆꯤꯡ ꯅꯤꯡꯈꯥꯏꯕꯒꯤ ꯑꯇꯦꯛ ꯑꯀꯥꯏꯁꯤꯡ ꯁꯦꯡꯗꯣꯛꯅꯕ ꯊꯕꯛ ꯂꯧꯈꯠꯂꯤ꯫ ꯗꯤꯁꯇ꯭ꯔꯤꯛ ꯑꯦꯗꯃꯤꯅꯤꯁꯇ꯭ꯔꯦꯁꯟꯅ Indian Air Force, State Disaster Management Authority, Assam Rifles ꯑꯃꯁꯨꯡ ꯂꯥꯏꯟ ꯗꯤꯄꯥꯔꯠꯃꯦꯟꯠꯁꯤꯡꯕꯨꯁꯨ ꯊꯥꯒꯠꯄ ꯐꯣꯡꯗꯣꯛꯈꯤ꯫ ꯅꯥꯀꯜ ꯑꯃꯔꯣꯝꯗ, ꯑꯁꯥꯝ ꯔꯥꯏꯐꯜꯁꯅ ꯊꯣꯛꯄ ꯆꯦꯔꯣꯜ ꯑꯃꯗ ꯆꯨꯔꯆꯥꯟꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯕ ꯈꯨꯟ 18ꯒꯤ ꯃꯤꯌꯥꯝꯒꯤꯗꯃꯛ ꯑꯁꯥꯝ ꯔꯥꯏꯐꯜꯁ ꯑꯃꯁꯨꯡ ꯏꯟꯗꯤꯌꯟ ꯑꯦꯌꯔ ꯐꯣꯔꯁ ꯄꯨꯟꯅ ꯈꯨꯠꯁꯝꯅꯔꯒ ꯅꯣꯡꯃꯒꯤ ꯇꯉꯥꯏ ꯐꯗꯕ ꯄꯣꯠꯂꯝꯁꯤꯡ ꯑꯦꯌꯔꯂꯤꯐꯠ ꯇꯧꯈ꯭ꯔꯦ ꯍꯥꯏꯔꯤ꯫ ꯖꯤꯔꯤꯕꯥꯝ ꯃꯤꯍꯥꯠꯀ ꯃꯔꯤ ꯂꯩꯅꯅ ꯐꯥꯈꯤꯕ ꯃꯤ ꯑꯅꯤ ꯁꯨꯈ꯭ꯔꯦ꯫ ꯖꯤꯔꯤꯕꯥꯝꯅ ꯑꯉꯥꯡ ꯑꯍꯨꯝ ꯌꯥꯎꯅ ꯃꯤ ꯇꯔꯨꯛ ꯐꯥꯗꯨꯅ ꯄꯨꯔꯕ ꯃꯇꯨꯡ ꯇꯝꯊꯤꯅ ꯍꯥꯠꯈꯤꯕ ꯊꯧꯗꯣꯛꯇ ꯆꯦꯟꯅꯕꯅꯤ ꯍꯥꯏꯗꯨꯅ NIAꯅ ꯐꯥꯒꯠꯈꯤꯕ ꯃꯤ ꯑꯅꯤ ꯁꯨꯈ꯭ꯔꯦ ꯍꯥꯏꯔꯤ꯫ NIAꯅ ꯍꯧꯈꯤꯕ ꯁꯒꯣꯜꯁꯦꯟ ꯅꯨꯃꯤꯠꯇ ꯑꯁꯥꯝꯒꯤ ꯀꯁꯥꯔꯗ ꯂꯩꯕ ꯃꯣꯏꯅꯥꯊꯣꯜ ꯚꯤꯂꯦꯖꯇꯒꯤ ꯂꯥꯔꯣꯟꯁꯥꯡ ꯃꯥꯔ ꯑꯦꯂꯥꯏꯁ ꯔꯣꯁꯟ ꯀꯧꯕ ꯅꯨꯄꯥ ꯑꯃ ꯑꯥꯏꯖꯣꯜꯗꯒꯤ ꯐꯥꯈꯤ꯫ ꯉꯔꯥꯡꯁꯨ ꯊꯥꯡꯅꯦꯟꯂꯥꯟ ꯃꯥꯔ ꯑꯦꯂꯥꯏꯁ ꯕꯣꯌꯥ ꯀꯧꯕ ꯑꯃ NIA ꯑꯃꯁꯨꯡ ꯑꯁꯥꯝ ꯄꯨꯂꯤꯁꯀꯤ ꯇꯤꯝ ꯑꯃꯅ ꯑꯥꯏꯖꯣꯜꯗꯒꯤ ꯐꯥꯈꯤꯕꯅꯤ ꯍꯥꯏꯔꯤ꯫ ꯐꯥꯔꯕ ꯃꯥꯔ ꯑꯁꯤ ꯃꯣꯏꯅꯥꯊꯣꯜ ꯗꯤꯜꯈꯣꯁ ꯘꯥꯠ, ꯀꯁꯥꯔ ꯗꯤꯁꯇ꯭ꯔꯤꯛ, ꯑꯁꯥꯝꯗꯒꯤꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫